ꯑꯆꯧꯕ ꯑꯇꯣꯝꯕ ꯏꯃꯥ ꯅꯈꯣꯏ ꯑꯅꯤꯅ ꯅꯃꯥ ꯂꯩꯕꯥꯛꯀꯤꯗꯃꯛ ꯂꯥꯟꯐꯝ ꯆꯠꯀꯅꯤ ꯍꯣꯠꯅꯔꯤꯕꯗꯣ ꯆꯠꯂꯣ ꯏꯆꯥꯁꯤꯗꯤ ꯅꯃꯥꯏ ꯄꯥꯛꯄꯗ ꯑꯣꯏꯌꯨꯀꯣ ꯏꯃꯥ ꯅꯍꯥꯛꯀꯤ ꯊꯧꯖꯥꯜꯅ ꯅꯆꯥ ꯑꯣꯏꯕ ꯑꯩꯈꯣꯏ ꯃꯥꯏ ꯄꯥꯛꯄ ꯑꯣꯏꯖꯔꯛꯀꯦ ꯑꯗꯣ ꯏꯃꯥ ꯅꯆꯥ ꯑꯩꯈꯣꯏ ꯊꯋꯥꯏ ꯊꯥꯔꯕꯁꯨ ꯊꯥꯅ ꯏꯃꯥ ꯂꯩꯕꯥꯛꯄꯨꯗꯤ ꯅꯆꯥ ꯑꯩꯈꯣꯏꯅ ꯀꯜꯂꯝꯂꯒꯦ ꯏꯃꯥꯒꯤ ꯑꯇꯣꯝꯕ ꯏꯃꯥ ꯌꯦꯛꯅꯕ ꯀꯌꯥ ꯅꯆꯥ ꯑꯣꯏꯕ ꯑꯩꯈꯣꯏꯅ ꯃꯥꯏꯊꯤꯕ ꯄꯤꯔꯝꯂꯒ ꯂꯥꯟꯉꯝ ꯐꯤꯔꯥꯜ ꯄꯥꯏꯔꯒ ꯅꯆꯥ ꯑꯩꯈꯣꯏꯅ ꯏꯃꯥ ꯅꯍꯥꯛꯀꯤ ꯃꯤꯠꯃꯥꯡꯗ ꯂꯦꯞꯆꯒꯦ ꯏꯃꯥ ꯏꯃꯥꯒꯤ ꯑꯆꯧꯕ ꯏꯃꯥꯒꯤ ꯑꯇꯣꯝꯕ ꯅꯃꯥ ꯂꯩꯕꯥꯛꯄꯨ ꯅꯊꯃꯣꯏꯗ ꯆꯦꯠꯅ ꯅꯤꯡꯖꯧꯀꯣ ꯍꯣꯏ ꯏꯃꯥ An gilan bung yei re hui thâu la bơ chi phèng le lai riêng la bơ ya wo le mi cấp thuốc lô thâu